ꯄꯟꯊꯨꯡꯒꯤ ꯄꯣꯠꯂꯣꯏꯗꯤ ꯅꯪꯅꯤ꯫ ꯊꯥ ꯑꯃꯒꯤ ꯃꯇꯨꯡ, ꯃꯇꯝꯁꯨ ꯁꯨꯝ ꯍꯧꯈꯤꯕꯅ ꯄꯨꯔꯅꯤꯃꯥ ꯑꯃꯗꯤ ꯅꯤꯡꯊꯦꯝꯒꯤ ꯍꯩꯖꯤꯡꯄꯣꯠ ꯄꯨꯕ ꯅꯨꯃꯤꯠꯅꯤ꯫ ꯅꯨꯃꯤꯠꯇꯨ ꯄꯨꯔꯅꯤꯃꯥ ꯄꯤꯡꯛ ꯀꯂꯔꯒꯤ ꯔꯥꯅꯤ ꯐꯤ ꯑꯃꯗꯤ ꯃꯌꯦꯛ ꯅꯥꯏꯕꯤ ꯊꯝꯕꯥꯜ ꯂꯩꯈꯣꯛꯀꯤ ꯁꯦꯠꯂꯤ꯫ ꯃꯆꯨꯝ ꯇꯥꯅ ꯀꯦꯔꯒ ꯃꯃꯥꯟꯅꯕꯤꯁꯤꯡꯒꯤ ꯃꯔꯛꯇ ꯐꯝꯃꯤ꯫ ꯉꯥꯏꯍꯥꯛ ꯋꯥꯔꯤ ꯋꯥꯇꯥꯏ ꯁꯥꯟꯅꯔꯕ ꯃꯇꯨꯡ, ꯃꯃꯥꯟꯅꯕꯤꯁꯤꯡꯗꯨꯅ ꯑꯁꯨꯝꯅ ꯂꯥꯛꯅꯔꯝꯃꯤ꯫ ꯔꯦꯕꯤꯀꯥ ꯑꯃꯗꯤ ꯃꯈꯣꯏ ꯄꯨꯂꯞꯅ ꯍꯥꯏꯔꯝꯃꯤ, "ꯑꯩꯈꯣꯏ ꯄꯨꯔꯅꯤꯃꯥꯁꯦ ꯑꯣꯟꯊꯣꯛꯅ ꯂꯥꯏꯕꯛ ꯐꯩꯀꯣ꯫" "ꯑꯁ, ꯅꯣꯏꯁꯤꯗꯤꯕ, ꯋꯥꯊꯤ ꯉꯥꯡꯒꯅꯨ꯫" ꯃꯃꯥꯟꯅꯕꯤꯁꯤꯡꯗꯨꯅ ꯑꯃꯨꯛꯁꯨ ꯈꯨꯝꯃꯛꯏ꯫ ꯔꯤꯇꯨ ꯑꯃꯗꯤ ꯃꯈꯣꯏ ꯄꯨꯂꯞꯅ, "ꯋꯥꯊꯤ ꯅꯠꯇꯦꯅꯦ ꯏꯕꯦꯝꯃ, ꯅꯔꯥꯏꯕꯛꯇꯣ ꯊꯝꯕꯥꯜ ꯁꯥꯠꯂꯦ ꯍꯥꯏꯕꯤꯕꯅꯦ꯫" "ꯐꯔꯦ ꯐꯔꯦ, ꯑꯗꯣ ꯄꯦꯀꯦꯠ ꯑꯃꯃꯝꯁꯦ ꯄꯥꯏꯔꯒ ꯆꯠꯈꯣ꯫" ꯔꯤꯇꯨ ꯑꯃꯗꯤ ꯄꯨꯂꯞꯇꯣ ꯅꯣꯛꯏ꯫ ꯑꯗꯨꯒ ꯍꯥꯏꯔꯛꯏ, "ꯍꯣꯏ ꯍꯣꯏ, ꯑꯗꯣ ꯂꯨꯍꯣꯡꯕ ꯅꯨꯃꯤꯠꯇꯣ ꯉꯟꯇꯥꯅ ꯂꯥꯛꯑꯒꯦ ꯏꯕꯦꯝꯃ꯫" "ꯍꯣꯏ, ꯑꯩ ꯂꯩꯍꯧꯔꯦꯀꯣ ꯃꯌꯥꯝ, ꯊꯤꯟꯗꯣꯛꯇ꯭ꯔꯦꯀꯣ꯫" ꯉꯥꯏꯍꯥꯛ ꯂꯩꯔꯕ ꯃꯇꯨꯡ ꯃꯃꯥꯟꯅꯕꯤꯁꯤꯡꯗꯨ ꯆꯠꯈ꯭ꯔꯦ꯫ ꯄꯨꯔꯅꯤꯃꯥꯅ ꯕꯦꯜꯀꯣꯅꯤꯗ ꯍꯪꯆꯤꯠ ꯂꯥꯡꯉꯤꯉꯩꯗꯨꯗ ꯅꯤꯡꯊꯦꯝ ꯄꯨꯔꯅꯤꯃꯥꯗ ꯀꯣꯜ ꯇꯧꯔꯝꯃꯤ꯫ "ꯉꯁꯤꯗꯤ ꯏꯇꯨꯁꯦ ꯌꯥꯝ ꯐꯖꯔꯝꯅꯤꯕꯣ꯫" "ꯍꯧꯔꯕ ꯑꯃꯨꯛ ꯌꯥꯝꯕꯣ? ꯀꯩꯅꯣꯍꯦ, ꯃꯁꯤꯗꯤ ꯁꯥꯎꯗꯨꯒꯤꯗ ꯍꯦꯛꯇ ꯇꯧꯏ꯫ ꯃꯁꯛꯁꯤꯒ ꯏꯅꯨꯡ ꯅꯨꯡꯁꯤꯈꯩ꯫ ꯑꯗꯣ ꯀꯩꯗꯧꯔꯒꯦ ꯍꯥꯏꯕ?" "ꯍꯣ, ꯑꯗꯨꯕꯨꯔꯣ, ꯅꯨꯃꯤꯠ ꯅꯤꯅꯤꯇꯪ ꯉꯥꯏꯔꯦ ꯑꯩꯅ ꯅꯪ ꯂꯧꯕ ꯂꯥꯛꯇꯣꯏꯁꯦ ꯅꯣꯏꯗ꯫" "ꯍꯣꯏ, ꯆꯨꯝꯃꯦ꯫ ꯑꯗꯨꯕꯨꯗꯤ ꯌꯥꯝꯕꯣ, ꯅꯨꯃꯤꯠꯇꯣ ꯅꯪ ꯌꯥꯝ ꯐꯖꯅꯤꯕꯣ꯫" "ꯍꯣ, ꯐꯖꯅ ꯂꯩꯔꯝꯃꯒꯦ, ꯅꯪꯅ ꯄꯨꯕꯤꯅꯤꯕꯨ ꯍꯥꯏꯔꯗꯤ꯫" "ꯑꯗꯨꯅꯤꯗꯅ, ꯏꯇꯨꯁꯦ ꯒꯨꯠ ꯇꯥꯔꯦ꯫" "ꯇꯥꯅꯤ ꯅꯪ꯫ ꯑꯩꯈꯣꯏꯗꯤ ꯅꯣꯏꯗꯧꯅ ꯒ꯭ꯌꯥꯟ ꯇꯥꯗꯕꯤꯗꯣ ꯇꯧꯗꯦ꯫ ꯑꯗꯣ ꯅꯪ ꯉꯁꯤꯁꯦ ꯌꯥꯝ ꯐꯖꯔꯝꯅꯤ꯫ ꯑꯝꯇ ꯌꯦꯡꯒꯦ, ꯐꯣꯇꯣ ꯊꯥꯔꯛꯑꯣ꯫" "ꯊꯥꯔꯛꯀꯦ ꯌꯥꯝꯕꯨꯡ꯫" "ꯉꯥꯏꯔꯕꯅꯤꯀꯣ, ꯁꯠ ꯊꯥꯔꯛꯑꯣ꯫" "ꯍꯣꯏ, ꯊꯥꯔꯛꯀꯦꯕ ꯋꯥꯆꯞꯇ꯫" ꯅꯤꯡꯊꯦꯝ ꯐꯣꯇꯣ ꯊꯥꯔꯛꯄꯗꯣ ꯌꯦꯡꯉꯤ꯫ ꯑꯗꯨꯒ ꯍꯥꯏꯔꯛꯏ, "ꯋꯥꯎ, ꯏꯇꯨꯁꯦ ꯈꯨꯐꯖꯗꯤ ꯌꯦꯡꯈꯩ ꯄꯦꯟꯕ ꯅꯥꯏꯗ꯭ꯔꯦ꯫" "ꯋꯥꯊꯤ ꯍꯧꯔꯕ ꯑꯃꯨꯛ?" "ꯍꯧꯖꯗꯦ, ꯍꯧꯖꯗꯦ ꯑꯩꯈꯣꯏ꯫ ꯐꯖꯩꯕꯨ ꯐꯖꯩ ꯍꯥꯏꯕꯅꯦ꯫" "ꯐꯔꯦ, ꯑꯗꯨꯗꯤ ꯍꯣꯔꯦꯟ ꯁꯥꯟꯅꯔꯁꯦ ꯌꯥꯝꯕꯨꯡ꯫ ꯏꯃꯥꯅ ꯀꯧꯔꯛꯑꯦꯕ, ꯆꯥꯛ ꯆꯥꯔꯁꯦꯅ꯫ ꯆꯥꯔꯨꯈꯤꯒꯦ꯫" "ꯍꯣꯏ, ꯆꯥꯔꯨꯔꯣ ꯅꯨꯡꯁꯤꯕꯤ꯫" ꯅꯨꯃꯤꯠ ꯑꯗꯨꯁꯨ ꯑꯁꯨꯝꯅ ꯍꯧꯈꯤꯔꯝꯃꯤ꯫ ꯉꯁꯤꯗꯤ ꯄꯨꯔꯅꯤꯃꯥ ꯑꯃꯗꯤ ꯅꯤꯡꯊꯦꯝꯅ ꯋꯥꯅ ꯉꯥꯏꯖꯔꯛꯄ ꯅꯨꯃꯤꯠ, ꯃꯕꯥꯅꯤꯒꯤ ꯄꯨꯟꯁꯤꯒꯤ ꯌꯨꯝꯕꯥꯜ ꯂꯝꯕꯤꯗ ꯈꯣꯡ ꯊꯥꯡꯖꯤꯟꯕ ꯅꯨꯃꯤꯠ, ꯄꯨꯔꯅꯤꯃꯥ ꯑꯃꯗꯤ ꯅꯤꯡꯊꯦꯝꯒꯤ ꯄꯨꯟꯁꯤ ꯂꯩꯄꯨꯟ ꯁꯦꯝꯕ ꯅꯨꯃꯤꯠꯅꯤ꯫ ꯃꯈꯣꯏ ꯑꯅꯤꯒꯤ ꯂꯨꯍꯣꯡꯕꯒꯤ ꯕꯥꯔꯇꯣꯟꯗꯨꯗ ꯑꯁꯨꯝꯅ ꯊꯥꯔꯝꯃꯤ: ꯅꯤꯡꯊꯦꯝ ꯁꯅꯥ ꯔꯥꯖꯀꯨꯃꯥꯔ, son of late money Rajkumar and late ꯏꯕꯦꯝ ꯄꯤꯁꯛ ꯔꯥꯖꯀꯨꯃꯥꯔꯤ ꯑꯣꯐ ꯁꯤꯡꯖꯃꯩ ꯈꯦꯇ꯭ꯔꯤ ꯂꯩꯀꯥꯏ, ꯏꯝꯐꯥꯜ ꯏꯁ꯫ ꯋꯦꯗꯁ ꯄꯨꯔꯅꯤꯃꯥ ꯂꯩꯁꯥꯡꯊꯦꯝ, ꯗꯇꯔ ꯑꯣꯐ ꯑꯉꯧ ꯂꯩꯁꯥꯡꯊꯦꯝ ꯑꯦꯟ ꯔꯥꯁꯤ ꯂꯩꯁꯥꯡꯊꯦꯝ ꯑꯣꯐ ꯁꯒꯣꯜꯕꯟ ꯃꯩꯅꯣ ꯂꯩꯔꯛ, ꯏꯝꯐꯥꯜ ꯏꯁ, to be solemnized on 24 June 2020. Venue at Bright Residence. Time 2 PM. Your presence is highly solicited. ꯕꯥꯔꯇꯣꯟꯗꯨ ꯐꯥꯛꯇꯣꯛꯇꯨꯅ ꯄꯨꯔꯅꯤꯃꯥꯒꯤ ꯃꯃꯥꯟꯅꯕꯤ ꯔꯤꯇꯨꯅ ꯄꯥꯔꯤ꯫ ꯑꯗꯨꯒ ꯃꯨꯔꯨꯝ ꯃꯨꯔꯨꯝ ꯁꯣꯟꯗꯨꯅ ꯍꯥꯏꯔꯦ, "ꯍꯩꯃꯥ, ꯑꯩꯗꯤ ꯏꯀꯥꯎ ꯀꯥꯎꯔꯨꯔꯦ꯫ ꯉꯁꯤꯁꯦ ꯑꯩꯈꯣꯏ ꯐꯖꯕꯤꯒꯤ ꯂꯨꯍꯣꯡꯕ ꯅꯨꯃꯤꯠꯅꯤꯗꯅ꯫" ꯔꯤꯇꯨ ꯍꯣꯕꯦ ꯍꯣꯕꯦ ꯂꯣꯏꯁꯤꯟꯗꯨꯅ ꯃꯃꯥꯟꯅꯕꯤ ꯃꯌꯥꯝꯁꯤꯡꯒ ꯄꯨꯟꯅ ꯄꯨꯔꯅꯤꯃꯥꯒꯤ ꯃꯌꯨꯝꯗ ꯂꯥꯛꯑꯝꯃꯤ꯫ ꯃꯃꯥꯟꯅꯕꯤ ꯃꯌꯥꯝꯗꯨ ꯍꯥꯟꯅ ꯆꯪꯈ꯭ꯔꯦ꯫ ꯔꯤꯇꯨꯅ ꯍꯦꯛ ꯆꯪꯒꯦ ꯇꯧꯕꯒ ꯄꯨꯔꯅꯤꯃꯥꯒꯤ ꯃꯃꯥ ꯔꯥꯁꯤꯅ ꯔꯤꯇꯨꯗ ꯑꯣꯟꯁꯤꯟꯗꯨꯅ ꯀꯧꯔꯛꯏ, "ꯏꯕꯦꯝꯃ, ꯅꯣꯏ ꯂꯥꯛꯑꯦꯗꯅ?" "ꯍꯣꯏ ꯏꯃꯥ꯫" "ꯑꯃꯗꯨ ꯂꯩꯍꯧꯕ꯭ꯔꯣ?" "ꯍꯣ, ꯀꯦꯍꯧꯔꯤꯕꯅꯤ꯫ ꯅꯣꯏ ꯂꯥꯛꯇ꯭ꯔꯗꯤ ꯄꯣꯠꯂꯣꯏ ꯁꯦꯠꯂꯣꯏ ꯍꯥꯏꯕꯅꯤ꯫" "ꯍꯩꯃꯥ, ꯃꯥꯒꯤ ꯅꯤꯡꯉꯥꯏꯗꯣ ꯑꯃꯨꯛ ꯍꯧꯔꯕꯣ ꯏꯃꯥ?" "ꯍꯣꯏ ꯏꯕꯦꯝꯃ, ꯅꯣꯏꯅ ꯊꯦꯝꯂꯝꯃꯨ꯫ ꯏꯃꯥꯁꯨ ꯂꯣꯏꯁꯤꯜꯂꯨꯈꯤꯒꯦ꯫" "ꯍꯣꯏ ꯏꯃꯥ, ꯐꯅꯤ, ꯑꯩ ꯊꯦꯝꯃꯒꯦ꯫" ꯔꯤꯇꯨꯅ ꯄꯨꯔꯅꯤꯃꯥꯒꯤ ꯀꯥꯗ ꯆꯪꯉꯛꯄꯗ ꯄꯨꯔꯅꯤꯃꯥꯗꯣ ꯄꯣꯠꯂꯣꯏ ꯁꯦꯠꯇꯕꯤꯗ ꯎꯪꯗꯨꯅ ꯂꯩꯔꯝꯃꯤ꯫ "ꯀꯩꯅꯣ ꯍꯤꯡꯆꯥꯕꯤ, ꯂꯣꯏꯁꯤꯟꯗ꯭ꯔꯤꯕꯣ?" "ꯅꯣꯏ ꯉꯥꯏꯔꯝꯃꯤꯅꯦꯀꯣ ꯆꯥꯕꯤ꯫ ꯑꯩꯗꯤ ꯑꯉꯥꯡ ꯍꯣꯠꯅꯔꯤꯉꯩꯗ ꯍꯣꯕꯦ ꯍꯣꯕꯦ ꯇꯧꯕꯗ ꯀꯥꯎꯔꯨꯔꯦ ꯅꯪꯒꯤ ꯂꯨꯍꯣꯡꯕꯅꯦ ꯍꯥꯏꯕꯁꯦ꯫" "ꯀꯥꯎꯅꯤꯕ ꯅꯪ꯫ ꯅꯌꯨꯝ ꯄꯥꯟꯈꯤꯕꯗꯒꯤ ꯑꯩꯈꯣꯏꯒꯁꯦ ꯎꯗ꯭ꯔꯦꯅꯦ꯫" "ꯑꯁ, ꯑꯗꯨꯏ ꯋꯥ ꯅꯠꯇꯦꯍꯦ, ꯅꯪꯁꯤꯗꯤ꯫ ꯑꯗꯣ ꯐꯔꯦꯁꯦ, ꯊꯦꯡꯉꯅꯤ, ꯕꯣꯔ ꯂꯥꯛꯄ ꯃꯇꯝ ꯑꯣꯏꯔꯦ꯫ ꯑꯗꯨꯗꯤ ꯄꯣꯠꯂꯣꯏꯁꯦ ꯁꯦꯠꯆꯤꯜꯂꯁꯦ꯫" "ꯑꯩ ꯃꯇꯦꯡ ꯄꯥꯡꯕꯤꯒꯦ ꯐꯖꯕꯤ꯫" "ꯍꯣꯏ, ꯌꯥꯏꯌꯦ ꯐꯖꯕꯤ꯫" ꯍꯥꯏꯅꯔꯤꯉꯩ ꯇꯥꯟꯖꯥꯗꯨꯗ ꯔꯤꯇꯨꯅ ꯄꯨꯔꯅꯤꯃꯥꯕꯨ ꯇꯞꯅ ꯇꯞꯅ ꯂꯣꯏꯁꯤꯟꯕꯤꯔꯤ꯫ ꯄꯨꯔꯅꯤꯃꯥꯁꯨ ꯄꯨꯝꯂꯣꯏ ꯂꯣꯏꯔꯗꯨꯅ ꯃꯃꯥꯟꯅꯕꯤꯁꯤꯡꯒ ꯐꯣꯇꯣ ꯅꯝꯃꯤꯟꯅꯔꯤ꯫ ꯄꯨꯡꯈꯥꯏꯃꯨꯛ ꯂꯩꯔꯒ ꯕꯣꯔ ꯂꯥꯛꯄꯒꯤ ꯊꯣꯡꯒꯥꯟ ꯃꯄꯥꯟꯗ ꯗꯣꯟ ꯊꯤꯜꯂꯛꯄꯒꯤ ꯇꯥꯟꯖꯥꯗꯨ ꯄꯨꯔꯅꯤꯃꯥ ꯃꯁꯥꯗꯨ ꯂꯥꯡꯇꯛꯅꯔꯝꯃꯤ꯫ ꯌꯦꯡꯅꯤꯡꯕꯁꯨ ꯐꯥꯎꯔꯗꯨꯅ ꯔꯤꯇꯨꯗ ꯌꯦꯡꯉꯒ ꯍꯥꯏꯔꯝꯃꯤ, "ꯕꯣꯔ ꯃꯁꯛ ꯐꯖꯕ꯭ꯔꯥ ꯏꯇꯥ?" "ꯕꯣꯔꯗ ꯅꯠꯇꯤꯌꯦ꯫ ꯑꯣ, ꯅꯪꯁꯨ ꯐꯖꯩꯌꯦ꯫ ꯑꯗꯨꯒ ꯅꯕꯥꯅꯤꯒꯤ ꯂꯨꯍꯣꯡꯕꯩ ꯕꯥꯔꯇꯣꯟꯁꯨ ꯐꯖꯩ꯫" ꯄꯨꯔꯅꯤꯃꯥ ꯋꯥ ꯃꯈꯥ ꯇꯥꯕ ꯇꯧꯗ꯭ꯔꯦ꯫ ꯇꯞꯅ ꯑꯗꯨꯝ ꯂꯣꯏꯁꯤꯟꯗꯨꯅ ꯐꯃꯐꯝꯗ ꯇꯨꯃꯤꯟꯅ ꯐꯝꯈ꯭ꯔꯦ꯫ ꯁꯣꯝꯗꯗꯤ ꯀꯣꯟꯊꯣꯡꯗ ꯔꯥꯁꯤꯅ ꯅꯤꯡꯊꯦꯝꯕꯨ ꯑꯣꯛꯂꯤ꯫ ꯑꯗꯨꯒ ꯅꯤꯡꯊꯦꯝ ꯁꯨꯃꯥꯡꯗ ꯂꯦꯡꯁꯤꯟꯈ꯭ꯔꯦ꯫ ꯏꯁꯩ ꯁꯛꯄꯤ ꯄꯂꯥ ꯃꯌꯥꯝꯑꯣ, ꯗꯣꯜꯒꯤ ꯃꯈꯣꯜꯑꯣ ꯄꯨꯝꯅꯤꯟ ꯅꯤꯜꯂꯦ ꯄꯨꯔꯅꯤꯃꯥꯒꯤ ꯆꯥꯎꯈ꯭ꯔꯕ ꯌꯨꯝ ꯑꯗꯨ꯫ ꯉꯥꯏꯍꯥꯛꯀꯤ ꯃꯇꯨꯡ ꯄꯨꯔꯅꯤꯃꯥꯁꯨ ꯊꯣꯛꯂꯛꯇꯨꯅ ꯅꯤꯡꯊꯦꯝꯒꯤ ꯃꯅꯥꯛꯇ ꯐꯝꯂꯔꯦ꯫ ꯃꯈꯨꯠ ꯑꯅꯤꯗꯣ ꯂꯣꯟꯅꯗꯨꯅ ꯌꯨꯕꯤ ꯄ꯭ꯂꯦꯠ ꯑꯃꯗꯤ ꯍꯩ ꯔꯥꯁꯤꯡ ꯑꯗꯨꯅ ꯃꯕꯥꯅꯤꯒꯤ ꯃꯈꯨꯠꯇ ꯊꯥꯡꯒꯠꯂꯦ꯫ ꯀꯨꯖꯕ ꯌꯥꯔꯦ꯫ ꯃꯌꯥꯝꯗꯨ ꯄꯩꯁꯥ ꯊꯥꯕ ꯃꯊꯪ ꯃꯊꯪ ꯆꯪꯉꯛꯑꯦ꯫ ꯑꯗꯨꯒꯤ ꯃꯇꯨꯡ ꯄꯨꯔꯅꯤꯃꯥꯅ ꯂꯩ ꯆꯥꯏꯗꯨꯅ ꯇꯔꯦꯠꯂꯛ ꯀꯣꯏꯕꯗꯨ ꯂꯣꯏꯔꯦ꯫ ꯑꯗꯨꯒ ꯅꯤꯡꯊꯦꯝꯒꯤ ꯉꯛꯁꯝꯗ ꯇꯅꯧꯔꯨꯕꯤ ꯈꯨꯠꯁꯥ ꯑꯅꯤꯗꯨꯅ ꯂꯦꯡꯕ ꯀꯨꯟꯗꯣ ꯄꯔꯦꯡꯗꯣ ꯄꯥꯝꯃꯨꯕ ꯅꯨꯡꯁꯤꯕ ꯃꯍꯥꯛꯀꯤ ꯉꯛꯁꯝꯗ ꯍꯨꯛꯂꯔꯦ꯫ ꯅꯤꯡꯊꯦꯝꯁꯨ ꯄꯨꯔꯅꯤꯃꯥꯗ ꯍꯨꯛꯂꯕ ꯃꯇꯨꯡ ꯃꯌꯥꯝꯅ ꯈꯨꯕꯥꯛ ꯍꯧꯅ ꯈꯨꯔꯛꯑꯦ꯫ ꯂꯨꯍꯣꯡꯕꯗꯨ ꯑꯆꯧꯕ ꯂꯨꯍꯣꯡꯕ ꯑꯃ ꯑꯣꯏꯈ꯭ꯔꯦ꯫ ꯃꯔꯝꯗꯤ ꯄꯨꯔꯅꯤꯃꯥ ꯑꯃꯗꯤ ꯅꯤꯡꯊꯦꯝ ꯄꯥꯏꯅꯔꯤꯕ ꯁꯤꯟꯐꯝꯗꯨꯒꯤ ꯃꯄꯨ ꯉꯥꯛꯇꯅꯤ꯫ ꯑꯗꯨꯒꯤꯁꯨ ꯃꯊꯛꯇ ꯌꯥꯝꯅ ꯏꯅꯥꯛ ꯀꯩꯔꯥꯛ ꯈꯨꯟꯕ ꯐꯦꯃꯤꯂꯤꯗꯒꯤ ꯍꯧꯔꯛꯄꯅꯦ ꯑꯅꯤꯗꯨ꯫ ꯂꯨꯍꯣꯡꯕ ꯂꯣꯏꯔꯕ ꯃꯇꯨꯡ ꯄꯨꯔꯅꯤꯃꯥ ꯃꯄꯨꯔꯣꯏꯕ ꯅꯤꯡꯊꯦꯝꯒꯤ ꯃꯌꯨꯝꯗ ꯊꯤꯜꯂꯛꯏ꯫ ꯅꯤꯡꯊꯦꯝꯒꯤ ꯃꯇꯩꯃ ꯂꯥꯏꯖꯂꯦꯝꯕꯤꯅ ꯄꯨꯔꯅꯤꯃꯥꯕꯨ ꯑꯣꯛꯂꯕ ꯃꯇꯨꯡ ꯇꯨꯜꯁꯤ ꯈꯣꯏꯔꯝꯍꯜꯂꯒ ꯄꯨꯔꯅꯤꯃꯥꯒꯤ ꯀꯥꯗ ꯄꯨꯁꯤꯟꯕꯤꯔꯦ꯫ ꯁꯣꯝꯗ ꯅꯤꯡꯊꯦꯝꯗꯤ ꯃꯃꯥꯟꯅꯕꯁꯤꯡꯒ ꯑꯆꯥ ꯑꯊꯛ ꯇꯧꯔꯤ꯫ ꯃꯃꯥꯟꯅꯕꯤ ꯑꯃꯗꯤ ꯃꯌꯨꯝꯒꯤ ꯃꯤꯁꯤꯡ ꯑꯗꯣ ꯆꯠꯈ꯭ꯔꯕ ꯃꯇꯨꯡ ꯄꯨꯔꯅꯤꯃꯥ ꯑꯗꯨ ꯑꯉꯥꯡꯕ ꯃꯆꯨꯒꯤ ꯊꯥꯔꯤꯕ ꯕꯦꯗꯁꯤꯠ ꯑꯗꯨꯗ ꯔꯦꯗ ꯀꯂꯔꯒꯤ ꯐꯤ ꯑꯃꯒ ꯐꯅꯦꯛ ꯑꯃꯒ ꯁꯨꯠ ꯇꯧꯔꯒ ꯃꯣꯟꯗꯨ ꯀꯣꯜꯂꯒ ꯐꯝꯃꯤ꯫ ꯉꯥꯏꯍꯥꯛ ꯂꯩꯔꯒ ꯅꯤꯡꯊꯦꯝꯁꯨ ꯃꯃꯥꯟꯅꯕ ꯃꯌꯥꯝ ꯆꯠꯈ꯭ꯔꯕ ꯃꯇꯨꯡ ꯀꯥꯗꯨꯗ ꯆꯪꯉꯛꯑꯦ꯫ ꯅꯤꯡꯊꯦꯝꯅ ꯀꯥꯗꯨꯒꯤ ꯊꯣꯡ ꯑꯗꯣ ꯂꯣꯟꯁꯤꯜꯂꯝꯃꯒ ꯄꯨꯔꯅꯤꯃꯥꯅ ꯐꯝꯂꯤꯕ ꯐꯃꯨꯡ ꯑꯗꯨꯗ ꯐꯝꯊꯔꯛꯑꯦ꯫ ꯑꯗꯨꯒ ꯍꯥꯏꯔꯛꯑꯦ, "ꯌꯦꯡꯕꯒꯤ ꯄꯦꯟꯕ ꯅꯥꯏꯗ꯭ꯔꯦ ꯏꯇꯨꯁꯦ ꯉꯁꯤꯗꯤ꯫ ꯌꯥꯝꯕꯨꯡ, ꯅꯪꯁꯨ ꯐꯖꯩꯁꯤꯗꯤ꯫ ꯑꯗꯣ ꯉꯁꯤꯗꯤ ꯅꯪꯁꯦ ꯄꯦꯟꯅ ꯑꯝꯇ ꯌꯦꯡꯖꯒꯦ꯫" ꯋꯥꯁꯦ ꯍꯥꯏꯔꯒ ꯑꯅꯤꯗꯣ ꯌꯥꯝ ꯀꯨꯏꯅ ꯃꯤꯆꯥꯟꯅꯩ꯫ ꯄꯨꯔꯅꯤꯃꯥꯒꯤ ꯐꯖꯔꯕ ꯃꯥꯏꯊꯣꯡ ꯑꯃꯗꯤ ꯁꯖꯤ ꯃꯤꯇꯥꯒꯨꯝ ꯉꯝꯖꯕꯤ ꯃꯃꯤꯠ ꯑꯅꯤꯗꯨꯅ ꯌꯦꯡꯉꯛꯄꯗꯨꯗ ꯀꯔꯝꯕ ꯅꯨꯄꯥꯅ ꯉꯥꯎꯔꯣꯏꯗꯒꯦ? ꯅꯤꯡꯊꯦꯝꯁꯨ ꯅꯨꯄꯥ ꯑꯃ ꯑꯣꯏꯕꯒꯤ ꯁꯛ ꯐꯖꯕ, ꯒꯨꯟ ꯋꯥꯠꯇꯕ ꯅꯨꯄꯥꯅꯤ꯫ ꯃꯥ ꯎꯕꯗ ꯅꯨꯄꯤꯅ ꯂꯣꯏꯅ ꯀꯦꯟꯅꯔꯤꯕꯅꯤ꯫ ꯐꯅ ꯀꯨꯏꯅ ꯑꯅꯤꯗꯣ ꯃꯤꯆꯥꯟꯅꯔꯕ ꯃꯇꯨꯡ ꯅꯤꯡꯊꯦꯝꯅ ꯇꯞꯅ ꯍꯥꯏꯔꯛꯏ, "ꯆꯥꯛ ꯆꯥꯔꯕꯣ ꯅꯪꯕꯣ?" "ꯆꯥꯗ꯭ꯔꯤ ꯌꯥꯝꯕꯨꯡ꯫" "ꯂꯥꯛꯑꯣ, ꯑꯩꯒ ꯆꯥꯔꯨꯁꯤ ꯂꯥꯛꯑꯣ꯫" ꯍꯥꯏꯅꯔꯤꯉꯩ ꯇꯟꯖꯥꯗꯨꯗ ꯊꯣꯡꯖꯤꯟꯗ ꯊꯤꯜꯂꯛꯑꯦ꯫ ꯊꯤꯜꯂꯛꯂꯤꯕꯗꯣ ꯃꯇꯩꯃ ꯂꯥꯏꯖꯤꯡꯂꯦꯝꯕꯤꯅꯤ꯫ "ꯆꯥꯛ ꯆꯥꯔꯁꯤ ꯂꯥꯛꯑꯣ ꯑꯅꯤ꯫" "ꯂꯥꯛꯑꯒꯦ ꯏꯇꯩꯃ꯫" "ꯍꯣꯏ, ꯍꯣꯏ, ꯄꯨꯔꯅꯤꯃꯥꯁꯨ ꯄꯨꯕꯤꯔꯣ꯫" ꯁꯤ ꯍꯥꯏꯔꯝꯃꯒ ꯃꯇꯩꯃꯗꯨ ꯆꯠꯈ꯭ꯔꯦ꯫ ꯃꯇꯩꯃ ꯆꯠꯈ꯭ꯔꯕ ꯃꯇꯨꯡ ꯄꯨꯔꯅꯤꯃꯥꯅ ꯅꯤꯡꯊꯦꯝꯗ ꯌꯦꯡꯉꯤꯉꯩꯗ ꯅꯤꯡꯊꯦꯝꯅ ꯀꯧꯔꯝꯃꯤ꯫ "ꯆꯥꯛ ꯆꯥꯁꯤ ꯂꯥꯛꯑꯣ ꯍꯥꯏꯁꯦ?" "ꯆꯠꯂꯁꯤ ꯌꯥꯝꯕꯨꯡ꯫" ꯑꯅꯤꯗꯣ ꯃꯣꯃꯣꯟ ꯃꯤꯅꯣꯛ ꯑꯃꯒ ꯂꯣꯏꯅꯅ ꯀꯥꯗꯨꯗꯒꯤ ꯊꯣꯛꯂꯛꯑꯝꯃꯤ ꯆꯥꯛꯈꯨꯝ ꯇꯥꯅ꯫ ꯆꯥꯛꯈꯨꯝ ꯍꯦꯛ ꯌꯧꯕꯒ ꯂꯥꯏꯖꯤꯡꯂꯦꯝꯕꯤꯅ ꯄꯨꯔꯅꯤꯃꯥꯕꯨ ꯀꯧꯔꯝꯃꯤ꯫ "ꯂꯥꯛꯑꯣ ꯏꯅꯥꯎ, ꯁꯤꯗ ꯐꯝꯃꯣ꯫" "ꯏꯆꯦ꯫" "ꯏꯅꯥꯎꯗꯤ ꯁꯛꯅ ꯁꯛ ꯐꯖꯔꯤꯕ ꯑꯩꯈꯣꯏ ꯅꯤꯡꯊꯦꯝꯁꯦ ꯅꯨꯄꯤ ꯈꯟꯕ ꯌꯥꯝ ꯍꯩ꯫" ꯂꯥꯏꯖꯤꯡꯂꯦꯝꯕꯤꯗꯨ ꯅꯤꯡꯊꯦꯝꯗ ꯑꯣꯟꯁꯤꯟꯗꯨꯅ ꯑꯃꯨꯛ ꯍꯥꯏꯔꯦ, "ꯕꯨꯡꯉꯣ, ꯅꯪ ꯍꯥꯟꯅ ꯆꯥꯔꯣ꯫" "ꯏꯇꯩꯃ꯫" "ꯈꯔ ꯈꯥꯛꯑꯝꯃꯒꯦ ꯃꯥꯒꯤ꯫" "ꯍꯣꯏ, ꯍꯣꯏ, ꯑꯗꯨꯃꯥꯏꯅ ꯇꯧꯔꯣ꯫" ꯅꯤꯡꯊꯦꯝꯗꯨ ꯆꯥꯕ ꯂꯣꯏꯔꯗꯨꯅ ꯀꯥꯗꯨꯗ ꯆꯪꯉꯝꯃꯤ꯫ ꯑꯗꯨꯒ ꯄꯨꯔꯅꯤꯃꯥꯅ ꯆꯥꯔꯤꯉꯩꯗꯨꯗ ꯐꯃꯨꯡꯗꯨ ꯐꯖꯅ ꯁꯦꯝꯕꯤꯔꯝꯃꯤ꯫ ꯑꯗꯨꯒ ꯋꯥꯈꯜꯅ ꯈꯜꯂꯤ, "ꯃꯥ ꯍꯣꯔꯦꯟ ꯆꯪꯉꯛꯄꯗ ꯋꯥꯔꯅꯤ, ꯑꯩ ꯇꯧꯕꯤꯔꯒꯦ" ꯍꯥꯏꯗꯨꯅ ꯐꯃꯨꯡ ꯁꯦꯝꯕꯤꯔꯕ ꯃꯇꯨꯡ ꯄꯨꯔꯅꯤꯃꯥꯕꯨ ꯉꯥꯏꯔꯤ꯫ ꯁꯣꯝꯗꯗꯤ ꯄꯨꯔꯅꯤꯃꯥꯅ ꯅꯣꯛꯐꯦꯠ ꯅꯣꯛꯐꯦꯠ ꯇꯧꯅ ꯋꯥꯈꯜꯗ ꯈꯜꯂꯤ, "ꯀꯩ ꯅꯨꯄꯥꯅꯣꯅꯦ ꯁꯤꯕꯣ? ꯅꯍꯥꯟꯈꯩꯁꯨ ꯁꯨꯃꯥꯏꯅ ꯁꯨꯝ ꯆꯥꯖꯥꯠꯂꯣ? ꯍꯣꯏꯗ, ꯏꯋꯥꯅ ꯆꯥꯕꯕꯨ ꯆꯥꯔ ꯂꯣꯏꯔꯦ꯫" ꯆꯥꯕ ꯂꯣꯏꯔꯗꯨꯅ ꯄꯨꯔꯅꯤꯃꯥ ꯑꯃꯗꯤ ꯂꯥꯏꯖꯤꯡꯂꯦꯝꯕꯤ ꯅꯣꯛꯐꯦꯠ ꯅꯣꯛꯐꯦꯠ ꯇꯧꯔꯒ ꯋꯥꯔꯤ ꯁꯥꯟꯅꯗꯨꯅ ꯂꯥꯛꯄꯗꯣ ꯅꯤꯡꯊꯦꯝꯅ ꯇꯥꯔꯝꯃꯤ꯫ ꯑꯗꯨꯒ ꯅꯤꯡꯊꯦꯝ ꯇꯨꯝꯁꯤꯟꯅꯔꯝꯃꯤ꯫ ꯉꯥꯏꯍꯥꯛ ꯂꯩꯔꯒ ꯄꯨꯔꯅꯤꯃꯥꯅ ꯀꯥꯗꯨ ꯆꯪꯉꯛꯄꯗ ꯅꯤꯡꯊꯦꯝꯅ ꯇꯨꯝꯃꯒ ꯂꯩꯔꯝꯕꯗꯨ ꯎꯔꯦ꯫ ꯑꯗꯨꯒ ꯃꯥꯅ ꯀꯥꯗꯨ ꯊꯣꯡ ꯂꯣꯟꯁꯤꯟꯒꯦ ꯇꯧꯕꯒ ꯇꯨꯡꯂꯣꯝꯗꯒꯤ ꯅꯤꯡꯊꯦꯝꯅ ꯄꯨꯔꯅꯤꯃꯥꯒꯤ ꯃꯈꯨꯠꯇꯨ ꯇꯞꯅ ꯐꯥꯏ꯫ ꯑꯗꯨꯒ ꯍꯥꯏꯔꯛꯏ, "ꯉꯥꯏꯈꯣ, ꯑꯩ ꯇꯧꯒꯦ, ꯅꯪ ꯋꯥꯅꯤ꯫" "ꯋꯥꯍꯟꯅꯤꯡꯗꯕ ꯀꯥꯏꯗꯨꯅꯤꯅꯦ꯫" "ꯍꯣꯏ, ꯋꯥꯍꯟꯅꯤꯡꯗꯤ ꯏꯇꯨꯁꯦ꯫" "ꯌꯥꯝ ꯅꯨꯡꯁꯤꯕꯗꯨꯅꯤꯅꯦ꯫" "ꯍꯣꯏꯅꯦ꯫" ꯊꯣꯡ ꯑꯗꯣ ꯂꯣꯟꯁꯤꯜꯂꯝꯃꯒ ꯄꯨꯔꯅꯤꯃꯥꯗ ꯌꯦꯡꯗꯨꯅ ꯍꯥꯏꯔꯛꯏ, "ꯑꯩꯅ ꯂꯩꯔꯤꯉꯩ ꯅꯪꯕꯨ ꯅꯇꯨ ꯅꯥꯝꯃ ꯁꯣꯛꯄ ꯌꯥꯔꯣꯏ꯫ ꯑꯩꯕꯨ ꯄꯨꯟꯁꯤꯒꯤ ꯊꯥꯗꯣꯛꯄꯤꯒꯅꯨꯀꯣ, ꯌꯥꯝꯕꯨꯡ꯫" "ꯍꯣꯏ, ꯊꯥꯗꯣꯛꯑꯣꯏꯌꯦ ꯅꯨꯡꯁꯤꯕꯤ꯫ ꯄꯟꯊꯨꯡ ꯌꯧꯔꯁꯤꯗꯤ꯫ ꯍꯧꯖꯤꯛꯇꯤ ꯅꯪ ꯀꯩꯝ ꯋꯥꯔꯨꯔꯅꯨ꯫" "ꯌꯥꯝꯕꯨꯡ, ꯑꯩꯒꯤ ꯅꯥꯛꯇ ꯂꯦꯡꯗꯅ ꯑꯗꯨꯝ ꯂꯩꯕꯤꯌꯨꯀꯣ꯫ ꯃꯗꯨ ꯈꯛꯇꯅꯤ ꯑꯩꯅ ꯄꯥꯝꯕꯁꯨ, ꯅꯤꯡꯖꯕꯁꯨ꯫" "ꯍꯣꯏ, "ꯅꯨꯡꯁꯤꯕꯤ, ꯅꯪꯒꯤ ꯑꯄꯥꯝꯕ ꯑꯩꯅ ꯂꯣꯏꯅ ꯅꯅꯤꯡ ꯊꯨꯡꯍꯟꯒꯅꯤ꯫" ꯃꯗꯨ ꯇꯥꯕꯗ ꯄꯨꯔꯅꯤꯃꯥ ꯃꯃꯤꯠꯇꯒꯤ ꯃꯄꯤ ꯏꯔꯥ ꯆꯤꯟꯊꯔꯝꯃꯤ꯫ ꯅꯤꯡꯊꯦꯝꯅ ꯃꯗꯨ ꯎꯔꯒ ꯄꯨꯔꯅꯤꯃꯥꯕꯨ ꯃꯊꯥꯅꯨꯡꯗ ꯆꯦꯠꯅ ꯀꯣꯟꯁꯤꯟꯕꯤꯗꯨꯅ ꯍꯥꯏꯔꯦ, "ꯀꯩꯗꯧꯔꯒꯦ? ꯌꯥꯝꯕꯨꯡꯗ ꯍꯥꯏꯌꯣ꯫" "ꯀꯩꯁꯨꯝ ꯇꯧꯗꯦ꯫ ꯌꯨꯝ ꯅꯤꯡꯁꯤꯡꯉꯛꯑꯦ꯫" "ꯏꯁ, ꯑꯗꯨꯒꯤꯕꯨ ꯑꯩ ꯂꯩꯁꯤꯗꯤ, ꯀꯩꯝ ꯈꯜꯂꯨꯔꯅꯨ꯫" ꯄꯨꯔꯅꯤꯃꯥ ꯏꯃꯥꯗꯣ ꯍꯥꯏꯔꯒ ꯄꯨꯔꯅꯤꯃꯥꯗꯣ ꯃꯄꯤ ꯏꯔꯥ ꯆꯤꯟꯊꯔꯦ꯫ ꯑꯗꯨꯒ ꯍꯤꯛ ꯍꯤꯛ ꯂꯥꯎꯅ ꯀꯞꯄꯛꯑꯦ꯫ ꯃꯄꯤꯁꯤꯡꯗꯣ ꯅꯤꯡꯊꯦꯝꯅ ꯇꯩꯊꯣꯛꯄꯤꯔꯝꯃꯤ꯫ ꯑꯗꯨꯒ ꯍꯥꯏꯔꯦ, "ꯌꯥꯝꯕꯨꯡ ꯀꯣꯟꯕꯤꯒꯦꯁꯦ꯫ ꯁꯦ, ꯆꯪꯁꯤꯜꯂꯛꯑꯣ꯫ ꯀꯞꯀꯅꯨ, ꯌꯥꯝꯕꯨꯡ ꯂꯩꯔꯤ, ꯅꯪꯒꯤꯗꯃꯛ ꯂꯦꯞꯂꯤ꯫ ꯂꯦꯡꯗꯅ ꯑꯗꯨꯝ ꯂꯦꯞꯄꯤꯌꯨꯀꯣ ꯌꯥꯝꯕꯨꯡ, ꯑꯩꯒꯤ ꯅꯥꯛꯇ ꯑꯗꯨꯝ ꯂꯩꯕꯤꯌꯨꯀꯣ ꯃꯤꯀꯨꯞ ꯈꯨꯗꯤꯡ꯫" "ꯂꯦꯞꯄꯕꯅꯦ ꯄꯨꯟꯁꯤꯒꯤ ꯑꯣꯏꯅ꯫ ꯑꯗꯣ ꯌꯥꯝꯕꯨꯡ ꯀꯧꯅꯨ, ꯌꯥꯝꯕꯨꯡꯆꯥ ꯀꯧ꯫ ꯌꯥꯝꯕꯨꯡꯆꯥ, ꯀꯩ ꯍꯥꯏꯒꯦ?" ꯄꯨꯔꯅꯤꯃꯥꯕꯨ ꯊꯦꯝꯕꯤꯔꯕ ꯃꯇꯨꯡ, ꯅꯤꯡꯊꯦꯝꯅ ꯄꯨꯔꯅꯤꯃꯥꯕꯨ ꯆꯦꯠꯅ ꯀꯣꯟꯁꯤꯟꯕꯤ ꯃꯊꯥꯅꯨꯡꯗ, ꯑꯗꯨꯒ ꯃꯔꯥꯏꯕꯛꯇ ꯅꯨꯡꯁꯤꯅ ꯆꯨꯞꯄꯤ꯫ ꯑꯁꯨꯝꯅ ꯑꯍꯤꯡꯗꯨꯃꯁꯨ ꯍꯧꯈꯤꯔꯝꯃꯤ꯫ ꯃꯇꯝꯒꯤ ꯈꯣꯡꯆꯠꯇꯤ ꯀꯅꯥꯁꯨ ꯊꯤꯡꯕ ꯉꯝꯗꯦ꯫ ꯂꯦꯞꯄ ꯂꯩꯇꯅ ꯑꯁꯨꯝ ꯑꯁꯨꯝ ꯆꯠꯈꯤ꯫ ꯑꯁꯨꯝꯅ ꯃꯇꯝ ꯃꯥꯁꯨ ꯍꯧꯈ꯭ꯔꯦ꯫ ꯆꯍꯤ 3ꯒꯤ ꯃꯇꯨꯡꯅꯤ꯫ ꯂꯥꯏꯖꯤꯡꯂꯦꯝꯕꯤ ꯃꯕꯨꯛꯅꯤꯡ ꯑꯣꯜꯂꯛꯑꯝꯃꯤ꯫ ꯇꯣꯂꯨꯃꯨꯒꯤ ꯃꯌꯨꯝꯒꯤ ꯄ꯭ꯔꯣꯄꯔꯇꯤꯁꯤꯡ ꯑꯗꯣ ꯃꯥꯒꯤ ꯑꯣꯏꯅꯤꯡꯂꯛꯏ꯫ ꯑꯗꯨꯅ ꯇꯣꯂꯨꯃꯨ ꯑꯃꯗꯤ ꯃꯕꯥꯅꯤ ꯇꯣꯉꯥꯟ ꯆꯥꯔꯕꯅꯤ꯫ ꯂꯥꯏꯖꯤꯡꯂꯦꯝꯕꯤ ꯌꯥꯝ ꯇꯟꯅ ꯇꯟꯅ ꯃꯤꯀꯞ ꯊꯣꯛꯂꯛꯑꯝꯃꯤ꯫ ꯇꯣꯂꯨꯃꯨꯗꯤ ꯁꯣꯝꯗ ꯑꯣꯐꯤꯁ ꯆꯠꯂꯝꯗꯥꯏꯒꯤ ꯃꯐꯤ ꯁꯦꯠꯅ ꯁꯦꯠꯅ ꯊꯣꯛꯂꯛꯑꯦ꯫ ꯑꯗꯨ ꯐꯥꯎꯕ ꯂꯥꯏꯖꯤꯡꯂꯦꯝꯕꯤ ꯃꯆꯥꯅꯨꯄꯤꯗꯣ ꯀꯣꯜꯂꯒ ꯇꯨꯃꯤꯟꯅꯔꯤ꯫ ꯁꯣꯝꯗ ꯄꯨꯔꯅꯤꯃꯥꯗꯤ ꯌꯥꯍꯧ ꯉꯟꯇꯥ ꯍꯧꯒꯠꯇꯨꯅ ꯆꯥꯛ ꯊꯣꯡꯉꯝꯃꯤ꯫ ꯄꯨꯔꯅꯤꯃꯥꯅ ꯆꯥꯛ ꯊꯣꯡꯕ ꯂꯣꯏꯔꯗꯨꯅ ꯆꯪꯉꯛꯄꯗꯨꯗ ꯈꯠꯅꯕꯒꯤ ꯃꯈꯣꯜ ꯑꯃ ꯇꯥꯔꯝꯃꯤ꯫ "ꯍꯦ, ꯏꯀꯥꯏ ꯈꯪꯗꯕꯤ, ꯅꯪꯗ ꯆꯠꯄꯤꯈ꯭ꯔꯣꯅꯦ꯫ ꯅꯪ ꯆꯠꯂꯗꯤ ꯐꯔꯗꯧꯅꯤ꯫ ꯀꯔꯤꯅꯣ ꯇꯥꯃꯣ, ꯑꯩꯅ ꯅꯨꯡꯉꯥꯏꯅ ꯇꯨꯝꯕꯁꯤꯗ ꯉꯥꯡꯉꯤꯗꯨꯕꯣ? ꯍꯧꯖꯤꯛꯄꯨ ꯍꯧꯒꯠꯄꯒꯤ ꯃꯇꯝꯂꯣ ꯍꯥ? ꯍꯛꯆꯥꯡ ꯉꯝꯗꯕꯩꯅꯤ ꯇꯥꯃꯣ꯫ ꯌꯥꯔꯦ, ꯑꯩ ꯆꯥꯛꯇꯣ ꯀꯥꯟꯇꯤꯟ ꯂꯣꯝꯗ ꯑꯣꯏꯅ ꯆꯥꯔꯨꯔꯒꯦ꯫" ꯇꯣꯂꯨꯃꯨꯅ ꯆꯠꯈ꯭ꯔꯕ ꯃꯇꯨꯡ ꯂꯥꯏꯖꯤꯡꯂꯦꯝꯕꯤ ꯐ꯭ꯔꯣꯛꯇꯨꯒ ꯍꯟꯖꯤꯟ ꯍꯟꯖꯤꯟ ꯃꯤꯡꯁꯦꯜ ꯃꯃꯥꯡꯗ ꯂꯦꯞꯇꯨꯅ ꯂꯥꯏꯀꯤ ꯇꯧꯔꯝꯃꯤ꯫ "ꯍꯜꯂꯣ ꯃꯌꯥꯝ, ꯑꯩ ꯄꯥꯝꯕꯤꯕ ꯅꯨꯄꯥ ꯌꯥꯎꯕ꯭ꯔꯣ? ꯑꯩ ꯃꯧ ꯅꯠꯇꯦ, ꯂꯩꯁꯥꯕꯤꯅꯤ꯫" ꯂꯥꯏꯀꯤ꯫ ꯂꯥꯏꯀꯤ ꯅꯝꯕ ꯂꯣꯏꯔꯗꯨꯅ ꯆꯥꯛ ꯊꯣꯡꯗꯣꯛꯇꯨꯅ ꯃꯥꯡꯒꯣꯟꯗ ꯍꯪꯒꯠ ꯍꯟꯗꯥ ꯆꯠꯂꯤ꯫ ꯁꯣꯝꯗ ꯅꯤꯡꯊꯦꯝꯁꯨ ꯑꯣꯐꯤꯁ ꯆꯠꯈꯤꯕ ꯃꯇꯝꯅꯤ꯫ ꯂꯥꯏꯖꯤꯡꯂꯦꯝꯕꯤ ꯃꯥꯡꯒꯣꯟꯗ ꯐ꯭ꯔꯣꯛ ꯑꯗꯨꯒ ꯑꯉꯥꯡ ꯃꯆꯥꯗꯧꯅ ꯀꯣꯏꯆꯠ ꯆꯠꯂꯝꯃꯤ꯫ ꯄꯨꯔꯅꯤꯃꯥꯗꯤ ꯁꯣꯝꯗ ꯋꯥꯏ ꯀꯟꯅ ꯁꯤꯠꯂꯤ꯫ ꯄꯨꯔꯅꯤꯃꯥꯅ ꯋꯥꯏ ꯁꯤꯠꯂꯤꯕꯗꯨ ꯎꯔꯒ ꯂꯥꯏꯖꯤꯡꯂꯦꯝꯕꯤꯅ ꯀꯧꯔꯛꯑꯝꯃꯤ, "ꯏꯅꯥꯎ, ꯑꯩꯁꯦ ꯐꯖꯗ꯭ꯔꯣ?" "ꯐꯖꯩ ꯏꯆꯦ꯫" "ꯁꯤꯅꯦ ꯃꯣꯏꯒꯤ ꯂꯥꯏꯀꯤ ꯇꯤꯛꯇꯣꯛ ꯀꯥꯏꯗꯣ, ꯅꯪꯁꯨ ꯄꯥꯏꯌꯣ, ꯌꯥꯝ ꯅꯨꯡꯉꯥꯏꯕꯅꯦ꯫" "ꯌꯥꯅꯤꯗ ꯏꯆꯦ, ꯑꯩꯗꯤ ꯀꯣꯟꯅ ꯄꯥꯏꯒꯦ꯫ ꯑꯩꯈꯣꯏꯗꯤ ꯂꯩꯁꯥꯕꯤ ꯑꯣꯏꯔꯤꯉꯩꯗ ꯐꯪꯉꯛꯇꯦ, ꯑꯗꯨꯅ ꯍꯧꯖꯤꯛ ꯀꯦꯍꯧꯔꯤꯅꯤ꯫ ꯏꯆꯥ ꯑꯍꯟ ꯍꯥꯏꯔꯦ ꯕꯣꯔꯗꯤꯡꯗ ꯊꯝꯈ꯭ꯔꯦ, ꯅꯨꯡꯉꯥꯏꯔꯦ꯫ ꯊꯣꯏꯕꯤꯁꯨ ꯁ꯭ꯀꯨꯜ ꯆꯠꯈ꯭ꯔꯦ꯫" ꯂꯥꯏꯖꯤꯡꯂꯦꯝꯕꯤ ꯌꯥꯝ ꯐꯠꯇꯕꯗꯤ ꯅꯠꯇꯦ, ꯑꯗꯨꯕꯨ ꯀꯂꯛ ꯍꯟꯃꯟꯕꯗꯤ ꯑꯗꯨꯝ ꯇꯧꯏ꯫ ꯄꯨꯔꯅꯤꯃꯥ ꯋꯥꯏ ꯁꯤꯠꯄ ꯂꯣꯏꯔꯗꯨꯅ ꯅꯤꯡꯊꯦꯝꯗ ꯀꯣꯜ ꯇꯧꯔꯝꯃꯤ꯫ "ꯌꯥꯝꯕꯨꯡ, ꯑꯩ ꯍꯥꯏꯔꯒ ꯀꯩꯗꯧꯔꯒꯦ? ꯅꯣꯏ ꯅꯇꯩꯃꯁꯦ ꯑꯩ ꯍꯩꯅꯗꯦ꯫ ꯃꯥꯟꯅꯔꯨꯅꯨ, ꯂꯦꯝꯅ ꯂꯩꯊꯣꯛꯀꯣ꯫" "ꯍꯣꯏ ꯌꯥꯝꯕꯨꯡ, ꯑꯩ ꯕꯦꯂꯤꯟꯗꯥ ꯍꯣꯏꯗ ꯆꯠꯂꯨꯒꯦ꯫" "ꯍꯣꯔꯦꯟ ꯅꯨꯃꯤꯗꯥꯡ ꯄꯨꯂꯞ ꯍꯟꯃꯤꯟꯅꯔꯁꯤ꯫" ꯐꯣꯟꯗꯨ ꯊꯝꯈ꯭ꯔꯕ ꯃꯇꯨꯡ ꯄꯨꯔꯅꯤꯃꯥꯁꯨ ꯃꯌꯨꯝꯗ ꯂꯩꯅꯤꯡꯗꯗꯨꯅ ꯃꯃꯥꯟꯅꯕꯤ ꯍꯣꯏꯗ ꯆꯠꯂꯝꯃꯤ꯫ ꯆꯠꯂꯝꯗꯥꯏꯗ ꯄꯨꯔꯅꯤꯃꯥꯅ ꯂꯥꯎꯔꯝꯃꯤ, "ꯏꯆꯦ, ꯑꯩ ꯏꯃꯥꯟꯅꯕꯤ ꯍꯣꯏꯗ ꯆꯠꯂꯨꯈꯤꯒꯦ꯫" "ꯍꯣꯏ, ꯍꯣꯏ, ꯆꯠꯂꯨꯔꯣ, ꯆꯠꯂꯨꯔꯣ꯫" ꯁꯣꯝꯗ ꯄꯨꯔꯅꯤꯃꯥꯁꯨ ꯇꯞꯅ ꯇꯞꯅ ꯊꯣꯛꯂꯛꯄꯅ ꯕꯦꯂꯤꯟꯗꯥ ꯍꯣꯏꯒꯤ ꯅꯨꯄꯥꯒꯤ ꯃꯌꯨꯝꯗ ꯌꯧꯔꯦ꯫ ꯄꯨꯔꯅꯤꯃꯥꯅ ꯁꯥꯎꯅ ꯂꯥꯛꯄꯗꯣ ꯕꯦꯂꯤꯟꯗꯥꯅ ꯀꯧꯔꯛꯑꯝꯃꯤ꯫ "ꯀꯩꯗꯧꯔꯒꯦ ꯚꯥꯏ? ꯅꯪ ꯅꯣꯏ ꯑꯃꯗꯨꯒ ꯈꯠꯅꯔꯕꯣ?" "ꯈꯠꯅꯗꯦꯗ ꯚꯥꯏ, ꯈꯣꯏꯗꯧꯁꯦ ꯌꯥꯝ ꯁꯥꯎꯅꯤꯡꯕꯅ ꯂꯣꯏꯔꯦ꯫" "ꯀꯩ ꯃꯔꯝꯒꯤꯅꯣꯅꯦ ꯚꯥꯏ?" "ꯍꯣ, ꯑꯩꯈꯣꯏ ꯏꯆꯦ ꯐꯖꯕꯤꯗꯣ ꯂꯥꯏꯀꯤ ꯅꯝꯍꯧꯔꯤ, ꯌꯦꯡꯅꯤꯡꯗꯕꯅ꯫" "ꯀꯩꯅꯣꯅꯦ, ꯃꯥꯕꯨ ꯃꯧ ꯅꯠꯇ꯭ꯔꯣ?" "ꯃꯥꯅꯦ꯫ ꯑꯗꯣ ꯑꯩ ꯌꯥꯝ ꯍꯩꯅꯗꯦ ꯃꯥꯒꯤ ꯃꯑꯣꯡꯗꯣ꯫ ꯂꯥꯛꯑꯣ, ꯏꯃꯨꯡꯗ ꯆꯪꯉꯁꯤ꯫" ꯑꯅꯤꯗꯣ ꯕꯦꯂꯤꯟꯗꯥꯒꯤ ꯀꯥꯗ ꯆꯪꯉꯛꯇꯨꯅ ꯋꯥꯔꯤ ꯁꯥꯟꯅꯔꯝꯃꯤ꯫ ꯁꯣꯝꯗ ꯂꯥꯏꯖꯤꯡꯂꯦꯝꯕꯤꯗꯤ ꯃꯣꯏ ꯂꯣꯏꯅ ꯆꯠꯈ꯭ꯔꯕ ꯃꯇꯨꯡ ꯐꯤꯔꯣꯜ ꯃꯈꯜ ꯃꯈꯜ ꯍꯣꯡꯗꯨꯅ ꯂꯥꯏꯀꯤꯗ ꯂꯥꯏꯞ ꯊꯥꯔꯤ꯫ ꯐꯤꯔꯣꯜ ꯑꯅꯞꯄꯤ ꯑꯃ ꯁꯦꯠꯆꯤꯜꯂꯒ ꯃꯌꯥꯝꯗ ꯍꯥꯏꯔꯝꯃꯤ, "ꯍꯥꯏ ꯃꯌꯥꯝ, ꯑꯩꯁꯦ ꯐꯖꯗ꯭ꯔꯣ?" ꯀꯃꯦꯟ ꯁꯦꯛꯁꯟꯗ ꯅꯨꯄꯥ ꯑꯃꯅ ꯍꯥꯏꯔꯦ, "ꯅꯝꯕꯔ ꯄꯤꯔꯛꯑꯣ ꯐꯖꯕꯤ, ꯇꯤꯟꯅꯁꯦ꯫" "ꯍꯣꯏ, ꯏꯟꯕꯣꯛꯁꯇ ꯂꯥꯛꯑꯣ꯫" ꯍꯥꯏꯅꯔꯤꯉꯩ ꯇꯥꯟꯖꯥ ꯑꯗꯨꯗ ꯒꯦꯠꯇ ꯒꯥꯔꯤ ꯑꯃ ꯊꯧꯖꯤꯜꯂꯛꯑꯦ꯫ ꯒꯥꯔꯤ ꯑꯗꯨ ꯇꯣꯜꯃꯨꯒ ꯃꯆꯥꯅꯨꯄꯤꯒꯅꯤ꯫ ꯂꯥꯏꯖꯤꯡꯂꯦꯝꯕꯤ ꯅꯦꯠꯇꯣ ꯐꯠ ꯑꯣꯐ ꯇꯧꯏ꯫ ꯑꯗꯨꯒ ꯐꯤꯔꯣꯜ ꯍꯣꯡꯗꯣꯛꯇꯨꯅ ꯆꯥꯏꯔꯝꯂꯤꯕ ꯐꯤꯔꯣꯜ ꯃꯌꯥꯝꯗꯣ ꯊꯨꯞꯂꯝꯃꯤ꯫ ꯇꯣꯂꯨꯃꯨꯁꯨ ꯃꯆꯥꯅꯨꯄꯤ ꯊꯣꯏꯕꯤꯒ ꯆꯪꯉꯛꯏ꯫ ꯃꯥꯅ ꯆꯪꯉꯛꯄꯗ ꯑꯣꯏꯔꯝꯂꯤꯕ ꯐꯤꯕꯝ ꯑꯗꯨ ꯎꯕꯗ ꯇꯣꯂꯨꯃꯨ ꯍꯔꯥꯎꯅ ꯍꯥꯏꯔꯛꯑꯦ, "ꯀꯩꯅꯣ, ꯉꯁꯤꯗꯤ ꯐꯤꯔꯣꯜꯒ ꯂꯣꯏꯁꯤꯜꯂꯝꯃꯤꯁꯤꯅ?" "ꯌꯥꯝ ꯆꯥꯏꯕꯗꯨꯗ ꯊꯨꯞꯄꯝꯕꯅꯤ꯫ ꯅꯤꯡꯊꯦꯝ ꯍꯣꯏꯗꯤ ꯍꯜꯂꯛꯅꯗ꯭ꯔꯤꯕꯣ?" "ꯍꯜꯂꯛꯅꯗ꯭ꯔꯤ꯫ ꯄꯨꯔꯅꯤꯃꯥꯁꯨ ꯃꯃꯥꯟꯅꯕꯤ ꯍꯣꯏꯗ ꯆꯠꯈꯤ꯫ ꯂꯥꯛꯄꯨ ꯂꯥꯛꯑꯅꯤ꯫" "ꯐꯔꯦ, ꯑꯗꯨꯗꯤ ꯆꯥꯛ ꯊꯣꯡꯗꯣꯛꯎꯔꯣ꯫" "ꯇꯥꯃꯣ꯫ ꯊꯣꯏꯕꯤ, ꯁꯤꯗ ꯂꯥꯛꯑꯣ, ꯃꯃꯥ ꯄꯝꯒꯦ꯫" ꯃꯆꯥꯅꯨꯄꯤꯗꯨ ꯄꯝꯃꯒ ꯆꯥꯛꯈꯨꯝꯂꯣꯝꯗ ꯆꯥꯛ ꯊꯣꯡꯕ ꯍꯧꯔꯝꯃꯤ꯫ "ꯊꯣꯏꯕꯤ, ꯅꯪ ꯁꯤꯗ ꯐꯝꯃꯨꯀꯣ, ꯃꯃꯥ ꯆꯥꯛ ꯊꯣꯡꯒꯦ꯫" "ꯍꯣꯏ ꯃꯃꯥ, ꯈꯔ ꯊꯨꯔꯣ꯫" "ꯅꯪ ꯕꯕꯥꯒꯤ ꯃꯅꯥꯛꯇ ꯂꯩꯔꯝꯃꯣ, ꯃꯃꯥ ꯂꯣꯏꯕꯒ ꯀꯧꯔꯒꯦꯀꯣ꯫" ꯇꯥꯟꯖꯥ ꯑꯗꯨꯗ ꯅꯤꯡꯊꯦꯝ ꯍꯣꯏꯁꯨ ꯍꯜꯂꯛꯑꯦ꯫ ꯃꯥꯡꯒꯣꯟꯗ ꯊꯣꯏꯕꯤ ꯆꯦꯟꯊꯣꯔꯛꯑꯦ꯫ "ꯀꯀꯥ ꯂꯥꯛꯑꯕꯣ?" "ꯀꯀꯥ ꯂꯥꯛꯑꯦ꯫ ꯅꯟꯗꯣꯝꯆꯥꯅ ꯑꯆꯥꯄꯣꯠ ꯂꯩꯔꯛꯄꯅꯦ, ꯍꯪꯉꯨ꯫" ꯄꯨꯔꯅꯤꯃꯥ ꯃꯄꯨꯛꯅꯤꯡꯗꯤ ꯑꯣꯟꯗꯦ꯫ ꯃꯆꯦ ꯐꯠꯇ꯭ꯔꯁꯨ ꯃꯥꯗꯤ ꯐꯔꯝꯃꯦ꯫ "ꯁꯦ ꯁꯦ, ꯁꯤꯗ ꯂꯩꯔꯦꯁꯦ꯫ ꯁꯅꯥꯒ ꯅꯕꯥꯅꯤ ꯆꯥꯃꯤꯟꯅꯔꯣꯀꯣ꯫" ꯄ꯭ꯔꯤꯊꯤꯕꯤꯔꯥꯖꯇꯨ ꯃꯆꯦꯒ ꯁꯥꯟꯅꯃꯤꯟꯅꯔꯝꯃꯤ꯫ ꯅꯨꯃꯤꯗꯥꯡꯁꯨ ꯆꯥꯛ ꯏꯁꯤꯡ ꯂꯣꯏꯅꯔꯗꯨꯅ ꯅꯤꯡꯊꯦꯝ ꯑꯃꯗꯤ ꯄꯨꯔꯅꯤꯃꯥ ꯆꯥꯃꯤꯟꯅꯔꯝꯃꯤ꯫ ꯆꯥꯛ ꯆꯥꯔꯤꯉꯩ ꯇꯥꯟꯖꯥ ꯑꯗꯨꯗ ꯂꯥꯏꯖꯤꯡꯂꯦꯝꯕꯤꯒ ꯇꯣꯂꯨꯃꯨꯒ ꯈꯠꯅꯔꯝꯃꯤ꯫ "ꯐꯣꯟꯗꯣ ꯄꯤꯔꯛꯑꯣ꯫ ꯀꯗꯥꯏꯅꯣ?" "ꯏꯃꯥꯟꯅꯕꯤꯒ ꯊꯥꯅꯕꯅꯤ ꯇꯥꯃꯣ꯫" "ꯌꯥꯔꯦ, ꯇꯨꯃꯤꯟꯅ ꯇꯨꯝꯃꯨ꯫" ꯅꯤꯡꯊꯦꯝꯅ ꯈꯠꯅꯔꯤꯕꯗꯣ ꯈꯥꯝꯒꯦ ꯍꯥꯏꯗꯨꯅ ꯍꯧꯒꯠꯀꯦ ꯇꯧꯏ꯫ ꯑꯗꯨꯕꯨ ꯄꯨꯔꯅꯤꯃꯥꯅ ꯃꯈꯨꯠ ꯄꯥꯏꯗꯨꯅ ꯈꯥꯝꯃꯤ꯫ "ꯈꯥꯝꯃꯨꯅꯨ ꯌꯥꯝꯕꯨꯡ, ꯃꯣꯏ ꯃꯁꯦꯟ ꯉꯥꯡꯅꯖꯅꯤ꯫" "ꯑꯗꯨꯅ ꯐꯔꯅꯤ꯫ ꯌꯥꯝꯕꯨꯡ, ꯅꯪ ꯑꯉꯥꯡꯁꯦ ꯄꯨꯁꯤꯜꯂꯒ ꯍꯤꯞꯃꯤꯟꯅꯔꯝꯃꯣ, ꯑꯩ ꯀꯣꯟ ꯐꯦꯡꯉꯨꯈꯤꯒꯦ꯫" "ꯍꯣꯏ, ꯍꯣꯏ, ꯉꯥꯏꯔꯝꯃꯒꯦ꯫" ꯀꯩꯅꯣ, ꯏꯆꯦꯁꯤꯕꯨ ꯑꯇꯣꯞꯄ ꯅꯨꯄꯥꯒ ꯀꯣꯏꯔꯖꯥꯠꯂꯣ? ꯀꯣꯏꯔꯝꯃꯣꯏꯗ, ꯑꯩꯒꯤ ꯋꯥꯈꯜꯅꯅꯤꯀꯣ꯫" ꯀꯣꯟꯗꯣ ꯐꯦꯡꯕ ꯂꯣꯏꯔꯒ ꯀꯥꯗ ꯆꯪꯉꯛꯄꯗꯨꯗ ꯅꯤꯡꯊꯦꯝ ꯇꯨꯝꯂꯝꯃꯦ꯫ ꯄꯨꯔꯅꯤꯃꯥ ꯃꯆꯥꯕꯨ ꯀꯣꯟꯁꯤꯜꯂꯒ ꯃꯥꯒꯤ ꯐꯃꯨꯡꯗ ꯊꯥꯡꯖꯤꯜꯂꯦ꯫ ꯄꯨꯔꯅꯤꯃꯥ ꯃꯆꯥꯕꯨ ꯆꯦꯠꯅ ꯀꯣꯟꯁꯤꯟꯕꯤꯔꯒ ꯎꯏꯊꯔꯛꯑꯝꯃꯤ꯫ ꯋꯥꯔꯤꯁꯤꯒꯤ 15ꯁꯨꯕ ꯇꯥꯡꯀꯛ ꯃꯇꯥꯡ ꯑꯁꯤꯗ ꯂꯣꯏꯁꯤꯟꯖꯔꯦ꯫ ꯃꯌꯥꯝꯅ ꯋꯥꯔꯤꯁꯤꯕꯨ ꯇꯥꯕꯤꯔꯒ ꯑꯗꯣꯝ ꯑꯗꯣꯝꯒꯤ ꯑꯄꯥꯝ ꯄꯥꯝꯗꯗꯨ ꯀꯃꯦꯟꯗ ꯊꯝꯕꯤꯔꯝꯃꯨ꯫ ꯑꯁꯣꯏ ꯁꯣꯏꯗ ꯁꯦꯝꯗꯣꯛꯆꯅꯕꯒꯤ ꯇꯥꯟꯖꯥꯗꯨ ꯃꯌꯥꯝꯗꯒꯤ ꯂꯧꯖꯒꯦ꯫ ꯃꯌꯥꯝꯗ ꯍꯥꯏꯖꯅꯤꯡꯕ ꯑꯃꯗꯤ, ꯀꯔꯤꯒꯨꯝꯕ ꯈꯨꯗꯣꯡꯆꯥꯗꯕ ꯑꯃꯗꯒꯤ ꯋꯥꯔꯤꯁꯤ ꯍꯥꯞꯄ ꯉꯝꯂꯨꯗ꯭ꯔꯦ, ꯃꯁꯤꯒꯤꯗꯃꯛ ꯃꯌꯥꯝꯅ ꯉꯥꯛꯄꯤꯒꯅꯤ꯫